ꯑꯩꯅ ꯃꯃꯥ Lita Production. ꯍꯥꯏ ꯃꯌꯥꯝ꯫ ꯃꯌꯥꯝ ꯉꯁꯤꯁꯦ ꯌꯥꯝ ꯅꯣꯛꯅꯤꯡꯉꯦ꯫ ꯑꯩꯅ ꯃꯃꯥꯡꯒꯤ ꯚꯤꯗꯤꯑꯣꯗ, ꯀꯩꯅꯣ, ꯀꯣꯏꯕꯅꯦ ꯍꯥꯏꯅ ꯑꯦꯛꯇ꯭ꯔꯦꯁ ꯍꯥꯟꯅ ꯆꯠꯂꯒ ꯈꯣꯡ ꯇꯦꯛꯅ ꯂꯥꯛꯄꯗꯣ, ꯗꯣꯁꯥ ꯇꯥꯔ ꯂꯥꯛꯄꯗꯣ, ꯑꯗꯨꯒꯤ ꯚꯤꯗꯤꯑꯣꯗꯣ ꯎꯔꯒ ꯄꯨꯟꯁꯤ ꯑꯃꯒꯤ ꯀꯥꯎ ꯉꯝꯃꯔꯣꯏꯕ꯫ ꯌꯥꯝ ꯅꯣꯛꯅꯤꯡꯕ ꯚꯤꯗꯤꯑꯣ ꯑꯃ ꯑꯣꯏꯔꯦ꯫ ꯑꯗꯨ ꯅꯨꯃꯤꯠꯇ ꯀꯩꯗꯧꯔꯦ ꯍꯥꯏꯅ ꯍꯥꯏꯕꯗ, ꯀꯣꯏꯕ ꯍꯧꯗ ꯍꯧꯒꯠꯂꯛꯑꯦꯕ꯫ ꯑꯗꯣ ꯈꯣꯡ ꯂꯣꯏ ꯊꯦꯡꯅ ꯀꯣꯏꯕꯁꯨ ꯉꯝꯃꯛꯇ꯭ꯔꯦ, ꯑꯗꯨꯝ ꯂꯥꯛꯑꯦꯕꯀꯣ꯫ ꯑꯗꯣ ꯂꯥꯛꯄꯗꯨꯒ ꯑꯩꯈꯣꯏꯗ ꯊꯤꯟꯕꯤꯔꯛꯄ ꯑꯣꯇꯣ ꯅꯨꯄꯥꯗꯣ, ꯑꯗꯨꯅ ꯌꯥꯝ ꯑꯐꯕ ꯍꯤꯗꯥꯛ ꯑꯃꯁꯨ ꯇꯥꯛꯄꯤꯔꯛꯑꯦꯕꯀꯣ꯫ ꯑꯗꯨꯒꯤ ꯍꯤꯗꯥꯛꯇꯣ ꯑꯩ ꯇꯧꯔꯛꯏꯁꯦ ꯉꯁꯤꯒ 4ꯅꯤ ꯁꯨꯗꯣꯏꯅꯤ꯫ ꯑꯗꯣ ꯑꯗꯨꯝ ꯌꯦꯡꯁꯤ ꯀꯔꯤ ꯍꯤꯗꯥꯛꯅꯣ ꯍꯥꯏꯕꯗꯣ꯫ ꯑꯗꯣ ꯃꯌꯥꯝ ꯎꯠꯆꯔꯛꯀꯦ꯫ ꯑꯗꯣ ꯌꯦꯡꯁꯤ, ꯑꯩ ꯌꯥꯝꯅꯁꯨ ꯅꯣꯛꯅꯤꯡꯈ꯭ꯔꯦ ꯑꯩꯒꯤ ꯚꯤꯗꯤꯑꯣꯗꯣ꯫ ꯃꯌꯥꯝꯗ ꯑꯩꯅ ꯍꯧꯖꯤꯛ ꯍꯥꯏꯖꯕ ꯍꯤꯗꯥꯛꯇꯣ, ꯑꯩꯈꯣꯏꯒꯤ ꯑꯣꯇꯣ ꯅꯨꯄꯥꯗꯨꯅ ꯇꯥꯛꯄꯤꯔꯛꯑꯦ ꯍꯥꯏꯕꯗꯣ, ꯑꯁꯤ ꯍꯤꯗꯥꯛꯁꯦ ꯀꯔꯤꯝꯁꯨ ꯅꯠꯇꯦꯗ, ꯑꯩꯈꯣꯏꯒꯤ ꯀꯩꯅꯣꯅꯦꯕ, ꯌꯥꯏꯉꯪ, ꯑꯩꯈꯣꯏ ꯍꯤꯟꯖꯥꯡ ꯊꯥꯛꯅꯕ ꯌꯥꯏꯉꯪꯗꯨꯅꯦꯕꯀꯣ꯫ ꯑꯗꯣ ꯃꯁꯤꯁꯦ ꯑꯇꯦꯛꯄ ꯁꯨꯔꯒꯅꯦ, ꯑꯁꯤꯁꯦ ꯊꯣꯝꯃꯒ ꯐꯤꯁꯤꯅ ꯀꯤꯟꯁꯤꯟꯅꯅꯦ ꯊꯝꯃꯒ, ꯑꯗꯩ ꯒꯔꯝ ꯕꯦꯟꯗꯦꯖꯁꯤꯅ ꯀꯤꯟꯁꯤꯟ ꯊꯝꯗꯣꯏꯅꯦꯕ ꯑꯍꯤꯡ ꯆꯨꯞꯄ꯫ ꯑꯗꯣ ꯌꯥꯝ ꯀꯥꯟꯅꯩ꯫ ꯉꯁꯤ ꯑꯩꯒ ꯅꯨꯃꯤꯠ 4ꯅꯤ ꯁꯨꯗꯣꯏꯅꯤ ꯉꯁꯤꯒꯅ꯫ ꯑꯗꯣ ꯉꯁꯤ 4ꯅꯤꯁꯤꯒ ꯐꯖꯅ ꯀꯥꯟꯅꯕ ꯈꯪꯉꯦꯕꯀꯣ꯫ ꯑꯍꯥꯟꯕ ꯎꯕꯗꯗꯤ ꯌꯥꯝ ꯀꯤꯔꯨꯔꯦꯕ, ꯐꯖꯅ ꯄꯣꯝꯃꯦꯕꯀꯣ꯫ ꯑꯗꯣ ꯑꯩꯈꯣꯏ ꯃꯣꯏ ꯃꯄꯥꯅ, ꯃꯥꯅ ꯁꯨꯕꯤ ꯈꯣꯠꯄꯤꯅ ꯀꯤꯟꯕꯤꯔꯤꯃꯦꯕꯀꯣ꯫ ꯑꯗꯣ ꯉꯁꯤ ꯅꯨꯃꯤꯠ 4ꯅꯤꯁꯤꯒ ꯐꯖꯅ ꯀꯥꯟꯅꯕ ꯈꯪꯉꯦꯕ, ꯌꯥꯝ ꯅꯨꯡꯉꯥꯏ꯫ ꯑꯗꯣ ꯀꯅꯥꯒꯨꯝꯕꯅ ꯈꯣꯡ ꯋꯦꯍꯠꯄ ꯅꯠꯇ꯭ꯔꯒ ꯈꯨꯠꯇ ꯋꯦꯍꯠꯄ ꯁꯨꯃꯥꯏꯅ ꯇꯧꯕ, ꯁꯤꯡꯂꯤ ꯊꯨꯞꯄ ꯑꯣꯏꯔꯒꯗꯤꯀꯣ, ꯑꯁꯤꯒꯤ ꯌꯥꯏꯉꯪꯁꯦ ꯁꯨꯔꯒ, ꯑꯗꯩ ꯅꯞꯁꯜꯂꯒꯅꯦ, ꯑꯗꯩ ꯐꯤꯁꯤꯅ ꯀꯤꯟꯁꯤꯟꯅ ꯊꯝꯕꯤꯌꯨ꯫ ꯑꯗꯣ ꯌꯥꯝ ꯀꯥꯟꯅꯕ ꯈꯪꯕꯅꯤ꯫ ꯑꯩꯉꯣꯟꯗ ꯀꯥꯟꯅꯕꯗꯨꯒ ꯃꯌꯥꯝꯗ ꯍꯥꯏꯔꯤꯕꯅꯤꯀꯣ꯫ ꯑꯗꯣ ꯌꯦꯡꯁꯤ ꯃꯊꯪ ꯃꯊꯪ ꯚꯤꯗꯤꯑꯣꯁꯦ꯫ ꯍꯧꯖꯤꯛ ꯃꯌꯥꯝꯗ ꯌꯦꯡꯍꯟꯖꯔꯤꯁꯦ ꯑꯩꯅ ꯅꯨꯡꯗꯥꯡ ꯄꯨꯡ 1:30, ꯄꯨꯡ 2 ꯇꯥꯗꯣꯏ ꯇꯧꯔꯦ, ꯃꯤꯅꯤꯠ 5 ꯈꯛꯇ ꯉꯥꯏꯔꯦ 2 ꯇꯥꯒꯗꯕ꯫ ꯑꯗꯣ ꯃꯄꯥꯁꯨ ꯇꯨꯝꯈ꯭ꯔꯦ, ꯑꯗꯩ ꯏꯆꯥꯅꯨꯄꯤ ꯑꯅꯤ ꯇꯨꯝꯈ꯭ꯔꯦ꯫ ꯊꯥꯁꯨ ꯐꯖꯅ ꯊꯣꯛꯏꯑꯕꯀꯣ, ꯑꯗꯩ ꯃꯈꯥꯗꯁꯨ ꯒꯥꯔꯤ ꯆꯦꯜꯂꯦ꯫ ꯑꯩ ꯇꯨꯝꯕ ꯌꯥꯗꯅ ꯐꯝꯅ ꯑꯗꯨꯝ ꯂꯩ ꯃꯌꯥꯝꯀꯣ꯫ Good morning everyone. ꯍꯧꯖꯤꯛ ꯅꯣꯡꯉꯥꯜꯂꯦ꯫ ꯍꯧꯖꯤꯛ ꯄꯨꯡ 10 ꯇꯥꯗꯣꯏ ꯇꯧꯔꯦꯕꯀꯣ꯫ ꯑꯗꯣ ꯍꯧꯖꯤꯛ ꯐꯥꯎꯕ ꯕ꯭ꯔꯦꯛꯐꯥꯁ ꯇꯧꯗ꯭ꯔꯤ꯫ ꯀꯩꯅꯣ, ꯉꯁꯤ ꯈꯔ ꯊꯦꯡꯈ꯭ꯔꯦꯕꯀꯣ꯫ ꯑꯗꯣ ꯏꯆꯥꯅꯨꯄꯤꯁꯨ ꯃꯥ ꯆꯥꯛꯈꯨꯝꯗ ꯂꯩꯌꯦꯕ, ꯑꯇꯣꯝꯕꯤꯗꯣ꯫ ꯑꯗꯣ ꯀꯩꯇꯧꯒꯦ ꯌꯦꯡꯁꯦꯕꯀꯣ, ꯃꯥꯅ ꯕ꯭ꯔꯦꯛꯐꯥꯁ ꯀꯩꯇꯧꯔꯤꯒꯦ ꯌꯦꯡꯁꯦꯕ꯫ ꯃꯣꯏ ꯃꯅꯤꯇꯣꯟꯅ ꯆꯥꯒꯗꯤ ꯂꯣꯏꯅ ꯂꯣꯟꯕ ꯂꯣꯏꯔꯕꯅꯦꯕꯀꯣ꯫ ꯑꯗꯣ ꯄꯨꯝꯅꯃꯛ ꯇꯧꯕ ꯂꯣꯏꯔꯕꯅꯦ꯫ ꯃꯥꯅ ꯑꯍꯦꯟꯕ ꯃꯥꯏ ꯆꯥꯅꯤꯡꯕ ꯀꯩ ꯇꯧꯔꯤꯒꯦ ꯌꯦꯡꯁꯦꯕꯀꯣ꯫ ꯑꯗꯣ ꯑꯩꯁꯨ ꯃꯈꯣꯡꯁꯦ ꯀꯨꯝꯊꯅ ꯌꯥꯝ ꯆꯠꯄ ꯉꯝꯗ꯭ꯔꯤ, ꯉꯁꯤ ꯈꯤꯇꯪ ꯈꯤꯇꯪ ꯐꯔꯦ꯫ ꯑꯗꯣ ꯃꯥꯏ ꯃꯅꯥꯛ ꯆꯪꯉꯒ ꯌꯦꯡꯉꯁꯤ ꯀꯩꯗꯧꯔꯤꯒꯦ ꯍꯥꯏꯅ꯫ ꯑꯩꯅ ꯈꯣꯡ ꯉꯝꯗ, ꯑꯗꯨꯒ ꯅꯪꯅ ꯅꯁꯥꯅ ꯇꯧꯖꯔꯦꯅꯦ꯫ ꯌꯥꯝ ꯍꯩꯕꯅ ꯂꯣꯏꯔꯦ꯫ ꯏꯆꯥꯅꯨꯄꯤ ꯑꯇꯣꯝꯕꯤꯅ ꯃꯁꯥꯅ ꯃꯦꯒꯤ ꯍꯧꯅ ꯆꯥꯗꯣꯏ ꯇꯧꯔꯤꯀꯣ, ꯑꯩꯅ ꯈꯣꯡ ꯉꯝꯗꯕꯗꯨꯒ꯫ ꯊꯕꯛ ꯐꯕꯅ ꯂꯣꯏꯔꯦ꯫ ꯁꯤꯒꯅ ꯃꯥꯅ ꯃꯣꯇꯣꯔꯒ ꯀꯦꯞꯁꯤꯀꯝꯒ ꯁꯣꯏꯔꯒ ꯂꯩꯔꯝꯃꯤ, ꯇꯤꯜꯍꯧꯒ꯫ ꯌꯥꯅꯤ꯫ ꯍꯥꯞꯆꯤꯜꯂꯒꯦ꯫ ꯁꯤ ꯍꯥꯞꯆꯤꯜꯂꯒꯦꯔꯥ? ꯉꯁꯤ ꯃꯦꯒꯤ ꯈꯨꯊꯣꯡꯒꯤ ꯃꯑꯣꯡ ꯑꯃꯅꯤ꯫ ꯑꯉꯧꯕꯗ ꯃꯦꯒꯤ ꯍꯥꯞꯆꯤꯟꯈ꯭ꯔꯕ? ꯑꯍꯨꯝꯈꯛ꯫ ꯌꯥ꯫ ꯑꯁꯤꯅ ꯀꯩꯅꯣꯅꯦ, ꯃꯣꯏ ꯃꯄꯥꯅ ꯆꯠꯅꯅꯦ, ꯏꯗꯂꯤ ꯀꯩꯅꯣꯗ, ꯃꯣꯏꯁꯤꯒ ꯑꯩꯈꯣꯏꯒꯤ ꯁꯥꯎꯠꯀꯤ ꯀꯩꯅꯣꯗ, ꯃꯣꯏꯁꯤ ꯖꯣꯝꯃ ꯖꯣꯝꯃ ꯌꯣꯜꯂꯦꯕꯀꯣ, ꯂꯨꯄꯥ 20, ꯑꯁꯤꯒ ꯄꯤꯁ ꯇꯔꯦꯠꯂ ꯅꯤꯄꯥꯟꯂ ꯍꯥꯞꯄꯦꯕꯀꯣ꯫ ꯌꯥꯝ ꯐ꯭ꯔꯦꯁꯅꯦ, ꯑꯌꯨꯛꯇ ꯁꯨꯃꯥꯏꯅ ꯑꯁꯥ ꯑꯁꯥꯕ ꯌꯣꯜꯂꯦꯕ, ꯑꯗꯨꯝ ꯂꯩꯅ ꯄꯣꯔꯛꯑꯦ꯫ ꯑꯗꯣ ꯑꯅꯤꯈꯛꯅꯁꯨ ꯌꯦꯡꯉꯨ, ꯖꯒꯣꯏ ꯆꯣꯡꯉꯤ ꯌꯦꯡꯉꯨ, ꯆꯥꯎꯃꯤꯟꯗꯣ ꯆꯥ ꯆꯥꯅ꯫ ꯑꯗꯣ ꯑꯩꯈꯣꯏ ꯁꯨꯃꯥꯏꯅ ꯕ꯭ꯔꯦꯛꯐꯥꯁꯁꯤꯡꯅ ꯃꯥꯅ ꯂꯩꯅ ꯄꯣꯔꯛꯑꯒ ꯑꯗꯨꯝ ꯆꯥꯔꯦ꯫ ꯕ꯭ꯔꯦꯛꯐꯥꯁ ꯆꯥꯕ ꯂꯣꯏꯔꯒ ꯉꯔꯥꯡꯒꯤ ꯌꯥꯏꯉꯪ ꯊꯣꯡꯕꯗꯣ ꯂꯧꯊꯣꯛꯈ꯭ꯔꯦꯀꯣ꯫ ꯂꯧꯊꯣꯛꯈ꯭ꯔꯒ ꯆꯥꯝꯊꯣꯛ ꯈꯣꯠꯇꯣꯛꯅ ꯑꯃꯨꯛ ꯃꯣꯏ ꯃꯄꯥꯅ ꯑꯁꯤ ꯑꯃꯨꯛꯅꯦ, ꯀꯩꯅꯣꯒꯤ ꯃꯣꯏꯒꯤ ꯀꯥꯞꯅꯕ ꯁ꯭ꯄ꯭ꯔꯦ ꯑꯃ ꯂꯩꯌꯦꯕ, ꯀꯩꯅꯣ ꯃꯃꯤꯡꯗꯣ ꯀꯥꯎꯔꯦ, ꯑꯗꯨꯗ ꯀꯥꯞꯁꯤꯜꯂꯒ ꯑꯃꯨꯛ ꯀꯤꯟꯁꯤꯟꯅ ꯊꯝꯕꯤꯔꯝꯃꯦ꯫ 12:30, 1 ꯇꯥꯗꯤ ꯇꯧꯔꯦ ꯍꯧꯖꯤꯛ꯫ ꯑꯃꯨꯛ ꯆꯥꯛ ꯊꯣꯡꯗꯣꯔꯕꯅꯦꯕꯀꯣ꯫ ꯑꯩ ꯉꯁꯤꯗꯤ ꯑꯩꯅ ꯊꯣꯡꯗꯣꯏꯅꯤ, ꯇꯞꯅ ꯇꯞꯄꯤ ꯇꯞꯄꯤ ꯇꯧ ꯇꯧꯅꯀꯣ꯫ ꯂꯣꯏꯄꯒ ꯉꯝꯕ꯭ꯔꯥ ꯍꯥꯏꯅ ꯌꯦꯡꯗꯣꯏꯅꯦꯕ, ꯑꯩ ꯆꯥꯛ ꯊꯣꯡ ꯉꯝꯃꯕ ꯍꯥꯏꯅ꯫ ꯑꯗꯣ ꯌꯦꯡꯉꯁꯤ ꯑꯃꯨꯛ꯫ ꯈꯔ ꯇꯧꯔꯦ꯫ ꯁꯤꯗꯅ ꯆꯥꯛ ꯊꯣꯡꯉꯦ꯫ ꯑꯗꯣ ꯁꯤꯗꯅ ꯏꯔꯣꯝꯕ ꯈꯔ ꯇꯧꯔꯦ꯫ ꯁꯤꯗꯅ ꯍꯋꯥꯏ ꯈꯔ ꯊꯣꯡꯉꯅꯤ꯫ ꯁꯤꯅ ꯈꯥꯔꯤ ꯈꯔ ꯉꯧꯔꯅꯤ꯫ ꯂꯣꯏꯔꯦ꯫ ꯍꯋꯥꯏ ꯊꯣꯡꯉꯦ, ꯉꯧꯊꯣꯡ ꯇꯧꯔꯦ, ꯀꯥꯡꯉꯧ ꯑꯈꯥꯕꯤ ꯑꯃ ꯇꯧꯔꯦ, ꯏꯔꯣꯟꯕ ꯑꯃ꯫ ꯁꯤꯒꯤ ꯃꯊꯦꯜ꯫ ꯃꯌꯥꯝ ꯍꯧꯖꯤꯛ ꯆꯥꯛ ꯏꯟꯖꯥꯡ ꯊꯣꯡꯉ ꯆꯥꯕ ꯂꯣꯏꯔꯦ꯫ ꯑꯗꯒꯤ ꯈꯣꯡꯁꯦ ꯍꯧꯖꯤꯛ ꯀꯩꯅꯣ ꯇꯧꯅ ꯌꯥꯡ ꯌꯥꯡꯅ ꯊꯥꯡꯕ ꯈꯣꯠꯄꯗꯤ ꯌꯥꯗ꯭ꯔꯤ, ꯇꯞꯄꯤ ꯇꯞꯄꯤ ꯆꯠꯂꯒ ꯑꯗꯨꯝ ꯇꯧꯕꯗꯤ ꯉꯝꯃꯅꯦꯕꯀꯣ꯫ ꯆꯥꯛ ꯏꯟꯖꯥꯡ ꯊꯣꯡꯉ ꯆꯥꯕ ꯂꯣꯏꯔꯦ ꯍꯧꯖꯤꯛ꯫ ꯃꯌꯥꯝ ꯑꯩ ꯉꯁꯤ ꯁꯤ ꯑꯩꯒꯤ ꯚꯤꯗꯤꯑꯣꯁꯦ ꯁꯤꯗ ꯊꯝꯃꯒꯦꯕꯀꯣ꯫ ꯑꯗꯣ ꯑꯩꯒꯤ ꯆꯦꯅꯦꯜꯁꯦ ꯃꯌꯥꯝ ꯁꯕꯁꯀ꯭ꯔꯥꯏꯕ ꯇꯧꯕꯤꯌꯨ, ꯂꯥꯏꯛ ꯇꯧꯕꯤꯌꯨ, ꯑꯗꯣ ꯁꯤꯌꯥꯔꯁꯨ ꯇꯧꯕꯤꯌꯨ꯫ ꯑꯗꯣ ꯉꯁꯤꯒꯤ ꯑꯣꯏꯅ ꯁꯤ ꯚꯤꯗꯤꯑꯣꯗ ꯊꯝꯃꯒꯦ꯫ ꯕꯥꯏ ꯕꯥꯏ꯫